ꯑꯩꯁꯨ ꯃꯍꯧꯁꯥꯒꯨꯝ ꯃꯤꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯤꯇꯩ, ꯋꯥꯔꯤ ꯃꯃꯤꯡꯅ ꯚꯨꯠ ꯐꯥꯕ ꯍꯩꯕ ꯑꯃꯥꯏꯕ꯫ ꯊꯥꯏꯅ ꯃꯇꯝ ꯑꯃꯗ ꯀꯨꯜꯂ ꯀꯧꯕ ꯑꯃꯥꯏꯕ ꯑꯍꯩꯕ ꯑꯃ ꯂꯩꯔꯝꯃꯤ꯫ ꯀꯨꯜꯂꯅ ꯈ꯭ꯋꯥꯏꯗꯒꯤ ꯄꯥꯝꯖꯕ ꯅꯨꯡꯉꯥꯏꯖꯕꯁꯤ ꯑꯁꯤꯕ ꯊꯋꯥꯏꯅ ꯑꯣꯟꯕ ꯕꯨꯠ ꯕ꯭ꯔꯦꯛꯁꯤꯡ ꯐꯥꯔꯒ ꯃꯥꯒꯤ ꯃꯤꯇ꯭ꯔꯪꯒꯤ ꯆꯐꯨꯗ ꯍꯥꯞꯇꯨꯅ ꯌꯣꯛꯂꯒ ꯊꯝꯕ ꯑꯁꯤꯅꯤ꯫ ꯀꯨꯜꯂ ꯍꯥꯏꯔꯤꯕ ꯑꯃꯥꯏꯕꯁꯤ ꯈꯨꯜ ꯂꯩꯀꯥꯏꯒ ꯄꯨꯟꯅ ꯂꯩꯃꯤꯟꯅꯗꯦ꯫ ꯀꯨꯜꯂꯗꯤ ꯈꯨꯜ ꯂꯩꯀꯥꯏꯗꯒꯤ ꯈꯔ ꯂꯥꯞꯅ ꯂꯩꯕ ꯏꯪꯈꯣꯜ ꯑꯃꯗ ꯌꯨꯝ ꯃꯆꯥ ꯑꯃ ꯁꯥꯔꯒ ꯃꯊꯟꯇ ꯂꯩꯖꯩ꯫ ꯃꯇꯨ ꯃꯆꯥꯁꯤꯡꯒꯁꯨ ꯂꯩꯃꯤꯟꯅꯗꯦ, ꯃꯔꯝꯗꯤ ꯀꯨꯜꯂꯅ ꯇꯧꯔꯤꯕ ꯊꯕꯛꯇꯨ ꯃꯇꯨ ꯃꯆꯥꯈꯩꯅ ꯄꯥꯝꯗꯕ ꯑꯃꯗꯤ ꯀꯤꯕꯗꯒꯤꯅꯤ꯫ ꯀꯨꯜꯂꯒꯤ ꯌꯨꯝꯗ ꯆꯐꯨ ꯑꯆꯧꯕ ꯑꯃ ꯂꯩ꯫ ꯆꯐꯨꯗꯨꯗ ꯕꯨꯠ ꯃꯌꯥꯝ ꯑꯃ ꯌꯥꯎꯔꯒ ꯂꯩ ꯀꯥꯏꯅꯁꯨ ꯃꯤꯈꯩꯅ ꯍꯥꯏꯅꯩ꯫ ꯅꯣꯡꯃꯗꯤ ꯀꯨꯜꯂ ꯃꯥꯒꯤ ꯆꯩꯁꯨꯗꯨꯅ ꯕꯨꯠ ꯆꯐꯨꯗꯨ ꯑꯣꯠꯇꯨꯅ ꯕꯨꯠ ꯃꯁꯤꯡ ꯊꯤꯔꯝꯃꯤ꯫ ꯃꯁꯤꯡ ꯑꯃ ꯋꯥꯠꯄ ꯃꯥꯜꯂꯤꯗ꯫ ꯑꯥ ꯃꯇꯥꯏꯁꯤꯗ ꯅꯞꯇꯨꯅ ꯂꯩꯔꯝꯃꯤꯅꯦ꯫ ꯕꯨꯠꯁꯤꯡꯗꯨꯅ, ꯑꯍꯜ, ꯑꯩꯈꯣꯏꯕꯨ ꯊꯥꯗꯣꯛꯄꯤꯔꯣꯅꯦ, ꯋꯥꯔꯦꯅꯦ, ꯆꯐꯨ ꯃꯅꯨꯡꯁꯤꯗ ꯑꯩꯈꯣꯏ ꯃꯌꯥꯝꯕꯨ ꯀ꯭ꯔꯤꯛ ꯀ꯭ꯔꯤꯛ ꯏꯅ ꯑꯗꯨꯝ ꯁꯨꯝ ꯂꯩꯕꯁꯦ ꯍꯨꯃꯥꯡꯅꯒ ꯁꯧꯕꯅꯦ, ꯅꯝꯊꯤꯕꯅꯁꯨ ꯂꯣꯏꯔꯦ꯫ ꯕꯨꯠꯁꯨ ꯍꯨꯃꯥꯡꯒ ꯁꯧꯕ꯭ꯔꯣ? ꯑꯗꯨꯒ ꯅꯣꯏꯗꯤ ꯃꯐꯝ ꯃꯔꯥꯡ ꯈꯪꯗꯅ ꯄꯪꯂꯩꯗ ꯂꯩꯗꯥꯏꯅꯦ, ꯑꯗꯨꯒ ꯃꯅꯝ ꯅꯝꯊꯤꯕ ꯀꯥ ꯍꯥꯏꯗꯅ꯫ ꯀꯔꯤ ꯑꯍꯜꯅꯣ ꯁꯤꯕꯣ? ꯕꯨꯠꯇꯤ ꯃꯥꯅꯕꯨ ꯑꯩꯈꯣꯏꯗꯒꯤ ꯍꯦꯟꯅꯕꯨ ꯃꯥꯅ ꯃꯥꯜꯂꯤꯅꯦ꯫ ꯀꯔꯤ ꯍꯥꯏꯕ? ꯑꯣ, ꯑꯩꯈꯣꯏꯕꯨ ꯊꯥꯗꯣꯛꯄꯤꯔꯣ ꯍꯥꯏꯕ? ꯐꯨꯜꯂꯦ, ꯋꯥꯔꯦ ꯆꯐꯨ ꯃꯅꯨꯡꯁꯤꯗ꯫ ꯑꯣ, ꯑꯗꯨꯃꯥꯏꯅ ꯍꯥꯏꯌꯨ ꯌꯥꯗ꯭ꯔꯣ? ꯋꯥꯕꯨꯗꯤ ꯋꯥꯔꯝꯒꯅꯤ, ꯆꯐꯨꯁꯤꯁꯨ ꯄꯤꯛꯃꯜꯂꯦ, ꯑꯗꯨꯒꯤꯅꯤ꯫ ꯊꯥꯗꯣꯛꯇꯧ ꯃꯥꯜꯂꯦꯅꯦ꯫ ꯑꯁ, ꯅꯨꯡꯉꯥꯏꯔꯦꯗ, ꯍꯦꯛ ꯊꯥꯗꯣꯛꯄꯒ ꯃꯁꯤꯒꯤ ꯑꯍꯜꯁꯦ ꯍꯥꯟꯅ ꯆꯔꯝ ꯃꯦꯠꯂꯒ ꯍꯥꯠꯇꯣꯛꯁꯤ ꯃꯌꯥꯝ꯫ ꯁꯨꯃꯥꯏꯅ ꯇꯧꯔꯁꯤ, ꯑꯩ ꯆꯐꯨ ꯈꯔ ꯂꯧꯒꯗꯕ ꯂꯩ, ꯃꯗꯨ ꯍꯦꯛ ꯄꯨꯔꯛꯄꯒ ꯅꯣꯏꯁꯦ ꯈꯔ ꯈꯔ ꯈꯥꯏꯗꯣꯛꯄꯤꯔꯅꯤꯗ꯫ ꯑꯗꯨ ꯑꯣꯏꯔꯗꯤ ꯅꯣꯏ ꯐꯨꯜꯂꯔꯣꯏ꯫ ꯕꯨꯠꯁꯤꯡꯗꯨꯅ, ꯕꯨꯠ ꯑꯃꯅ ꯌꯥꯝ ꯁꯥꯎꯅ, ꯍꯩ ꯍꯅꯨꯕꯥ, ꯅꯪ ꯑꯩꯅ ꯆꯐꯨꯁꯤꯗꯒꯤ ꯍꯦꯛ ꯊꯣꯛꯂꯛꯄꯒ ꯃꯗꯨꯒꯤ ꯅꯨꯃꯤꯠꯇꯅꯦ ꯅꯪ ꯀꯩꯗꯧꯒꯦ ꯌꯦꯡꯉꯨ, ꯅꯥꯈꯨꯔꯤ ꯆꯔꯝꯗꯣ ꯄꯣꯛ ꯂꯥꯎꯅ ꯊꯨꯗꯦꯛꯀꯦ ꯌꯦꯡꯉꯨ ꯅꯪ꯫ ꯀꯔꯤ ꯍꯥꯏꯕ? ꯅꯣꯏ ꯍꯧꯖꯤꯛ ꯃꯩꯗ ꯊꯥꯡꯒꯠꯂꯒ ꯏꯁꯤꯡ ꯑꯁꯥꯕ ꯍꯩꯖꯤꯜꯂ ꯐꯨꯠꯂꯨꯔꯍꯥ? ꯑꯩꯅ ꯐꯥꯒꯤ ꯇꯧꯕꯅꯤ ꯑꯍꯜ, ꯑꯗꯣ ꯍꯌꯦꯡ ꯆꯐꯨ ꯄꯨꯕꯤꯔꯛꯎꯀꯣ, ꯑꯩꯗꯤ ꯑꯍꯜꯅ ꯊꯥꯗꯣꯛꯑꯁꯨ ꯃꯐꯝꯁꯤꯗꯩ ꯍꯜꯂꯔꯣꯏ, ꯑꯍꯜꯒꯤ ꯃꯅꯥꯛꯇ ꯑꯗꯨꯝ ꯂꯩꯒꯅꯤꯀꯣ꯫ ꯃꯁꯤꯒꯤ ꯕꯨꯠꯁꯤ ꯃꯊꯣꯡ ꯀꯌꯥ ꯆꯥꯕ ꯃꯤꯅ ꯑꯣꯟꯕ ꯕꯨꯠ ꯑꯣꯏꯔꯝꯃꯣꯏ ꯃꯁꯤ꯫ ꯑꯍꯜꯗꯨ ꯃꯥꯒꯤ ꯀꯥꯗ ꯆꯪꯈ꯭ꯔꯦ꯫ ꯕꯨꯠ ꯆꯐꯨꯗꯨ ꯈꯨꯝꯖꯤꯜꯂꯝꯂꯒ ꯕꯨꯠꯁꯤꯡꯗꯨ ꯆꯐꯨ ꯃꯅꯨꯡꯗꯨꯗ ꯂꯥꯡꯍꯧꯔꯤ꯫ ꯀꯨꯜꯂꯅ ꯃꯥꯒꯤ ꯂꯥꯏꯒꯤ ꯇꯤꯟꯒꯤ ꯄꯣꯠꯂꯝꯁꯤꯡꯗꯨ ꯄꯨꯊꯣꯛꯇꯨꯅ ꯀꯩ ꯀꯩꯅꯣ ꯌꯦꯡꯂꯤ꯫ ꯌꯦꯡꯂꯤꯉꯩꯗꯨꯗ ꯑꯍꯜ ꯑꯃ ꯂꯥꯛꯂꯝꯃꯤ꯫ ꯀꯨꯜꯂꯒꯤ ꯌꯨꯝꯁꯤꯕꯨ? ꯃꯥꯅꯤ, ꯑꯩ ꯏꯁꯥꯃꯛ ꯀꯨꯜꯂꯅꯤ, ꯁꯣꯝꯅ ꯂꯦꯡꯁꯤꯟꯕꯤꯔꯛꯎ꯫ ꯀꯔꯤ ꯊꯕꯛꯀꯤ ꯂꯦꯡꯕꯤꯔꯛꯄꯅꯣ, ꯃꯔꯨꯞ ꯍꯥꯏꯒꯗ꯭ꯔꯥ? ꯃꯔꯨꯞ ꯍꯥꯏꯅ ꯑꯗꯨꯝ ꯀꯧꯅꯁꯤ꯫ ꯁꯨꯝꯗꯧꯕꯅꯤ ꯋꯥꯔꯤꯁꯤ, ꯑꯩꯅ ꯃꯤ ꯑꯃꯗꯒꯤ ꯏꯪꯈꯣꯜ ꯑꯃꯈꯛ ꯂꯩꯇ ꯂꯧꯖꯕꯅꯤ꯫ ꯏꯪꯈꯣꯜꯗꯣ ꯂꯧꯔꯕ ꯃꯇꯨꯡ ꯌꯨꯝ ꯀꯩ ꯁꯥꯗꯨꯅ ꯑꯩꯒꯤ ꯅꯨꯄꯤ ꯑꯉꯥꯡ ꯏꯆꯥ ꯏꯁꯨꯗꯒꯤ ꯄꯨꯟꯅ ꯍꯣꯡꯂꯛꯇꯨꯅ ꯂꯩꯃꯤꯟꯅꯖꯕꯅꯤ꯫ ꯃꯇꯝ ꯈꯔꯗꯤ ꯀꯌꯥ ꯊꯣꯏꯗꯣꯛꯄ ꯌꯨꯝꯗꯨꯗ ꯇꯧꯔꯝꯗꯦ꯫ ꯍꯧꯖꯤꯛꯅ ꯀꯔꯤ? ꯃꯈꯥ ꯇꯥꯕꯤꯌꯨ ꯃꯔꯨꯞ꯫ ꯍꯧꯖꯤꯛꯁꯤꯅ ꯌꯨꯝꯗꯨꯗ ꯇꯝꯅꯕꯗꯕ ꯇꯨꯝꯐꯝ ꯆꯥꯐꯝ ꯈꯪꯗ꯭ꯔꯕ, ꯀꯤꯕꯅꯁꯨ ꯑꯉꯥꯡꯈꯩꯗꯣ ꯀꯞꯄꯣ ꯂꯥꯎꯕꯗꯣ, ꯑꯁ ꯀꯔꯤ ꯍꯥꯏꯅ ꯃꯔꯨꯞ ꯇꯝꯒꯗꯕꯅꯣ ꯈꯪꯗ꯭ꯔꯦ꯫ ꯑꯗꯨꯗ ꯑꯩꯅ ꯀꯃꯥꯏꯅ ꯇꯧꯁꯤꯒꯦꯅ ꯁꯨꯝ ꯈꯜꯂꯛꯄꯗ ꯃꯔꯨꯞꯀꯤ ꯃꯤꯡꯁꯦ ꯑꯩꯅ ꯍꯥꯟꯅ ꯍꯥꯏꯐꯦꯠ ꯇꯥꯈꯤꯕ ꯂꯩꯕ, ꯑꯗꯨꯅꯅꯤ ꯑꯩꯅ ꯁꯣꯝꯒꯤ ꯃꯅꯥꯛꯇ ꯂꯥꯛꯆꯔꯤꯁꯦ꯫ ꯑꯣ, ꯑꯩ ꯚꯥꯞ ꯇꯥꯔꯦ, ꯌꯥꯅꯤꯗ, ꯑꯩꯅ ꯐꯅꯕ ꯑꯗꯨꯝ ꯇꯧꯒꯦꯗ꯫ ꯑꯗꯣ ꯍꯥꯟꯅ ꯏꯪꯈꯣꯜꯗꯨꯗ ꯂꯩꯔꯝꯕ ꯃꯤꯁꯤꯡꯗꯨꯗꯤ ꯋꯥꯔꯤ ꯁꯥꯟꯅꯕꯤꯗꯕ꯭ꯔꯣ? ꯍꯥꯟꯅ ꯂꯩꯔꯝꯕ ꯃꯤꯁꯤꯡꯗꯣ ꯑꯃꯠꯇ ꯎꯈꯤꯗ꯭ꯔꯦ꯫ ꯑꯩꯅ ꯊꯤꯕ ꯌꯥꯕ ꯊꯤꯔꯤꯕꯅꯤ, ꯑꯗꯣ ꯌꯨꯝꯂꯣꯟꯅꯕ ꯃꯤꯁꯤꯡꯗ ꯍꯪꯕꯗꯗꯤ ꯏꯪꯈꯣꯜꯗꯨꯒꯤ ꯑꯍꯜꯗꯣ ꯌꯥꯝ ꯁꯤꯡꯉꯝꯗꯅ ꯌꯥꯝ ꯋꯥꯅ ꯁꯤꯈꯤ ꯍꯥꯏ꯫ ꯑꯍꯜꯗꯨꯅ ꯁꯤꯔꯝꯗꯥꯏꯒꯤ ꯅꯨꯃꯤꯗꯥꯡ ꯑꯍꯤꯡꯗꯣ ꯑꯍꯜꯗꯨꯅ ꯄꯦꯟꯗꯅ ꯀꯞꯄ, ꯅꯍꯦꯕ ꯂꯥꯎ ꯈꯣꯡꯗꯨꯅ ꯌꯥꯝ ꯋꯥꯅ ꯁꯤꯈꯤ ꯍꯥꯏꯅꯩ꯫ ꯑꯣ, ꯑꯗꯨꯗꯤ ꯑꯍꯜꯗꯨꯒꯤ ꯊꯋꯥꯏꯗꯣ ꯂꯩꯍꯧꯕ ꯇꯥꯔꯦꯅꯦ ꯏꯪꯈꯣꯜꯗꯨꯗ꯫ ꯍꯣꯏ, ꯈꯨꯜꯗꯨꯒꯤ ꯃꯤꯈꯩꯅꯁꯨ ꯑꯗꯨꯃꯥꯏꯅ ꯍꯥꯏꯅꯩ꯫ ꯑꯍꯜꯗꯣ ꯃꯁꯥ ꯃꯃꯧꯅ
yam thina otpi khi soine ha manungda wari yamna liba mali ado marup na lakpi tu na yaragadi hugjimak adum chapmina pamlabane di marup ki khulai kaido haibiram ai nimidang wairamda soida nyausilake nimidang gi thabak nina hoi soibiganu ko marup ahal duna mage khulai kai ka hairam laga sakre nimidang gi matam oibaga kullasu mage posai suna paiduna bhut phaba sakre amaiba kullana sum lakpada ahal duna hairam khuldo ma yausilaklami khuldu sum changlakpada ahal adogi thongani yaubaga is sigi thawai sidi habra wani he mingona lanchadaba minu onba singamna nasiba migi thawai ni ne oh marup kulala idana changbiro maru ado mapana tawgadra imungda sangadro imungda sangsi nupi angang amata mapana thogan birakano is kari nusi kusina imungda thunumta sangsi aduga phungamai thuna thagatpiyo angangsing kangkhal mun loi leibiyo ahala dugi yum ingkoldu madu khaktada akan manum sisilami nimidang su oire pumam sumamkri yumdugi mi kai magi phamungda chungchinakre aduga kangkhal khanduna leinakre amai ba kullana magi lagi posai du pudoktuna laison tison sonduna ahala dugi thawaidu ngai bahurami adubu ngasidi kullana hek laison bahubaga akan manum sisu tapna sikre tamsu tamna khidre ingna sikna imung adu leikhirami kullana karino ni tawrisibo imung sidi pung ingkrene sumaina di tofum thoktabani imung dugi ahalduna marukula kari mata tawroi da basala yam tuna butsingdo chekra malani nahan ki gai radi hojise tamna bawrdabani ne to singnamaki kari mata tawroi da basala ne ahalduna mu hairei tawrukta di phanida adumaro ngasigi nimidang simadi hanbikrano marup nan kraga mo horuklabadi akhoi yamna wagani kullana hoi yengkisi thawai dasu pharak taraba yam leibani kana khangni ai sakhiba ngairaga lerambaso ala duga kullaga phana koina ngaidra lerami imungdugi masa masu mamusingsu tholaktuna chai sang thongduna puna sarami saksaba thoknaruduna wari wadai sanatuna imungi mi khaidu kullaga amuk sakang makhang narami maru matamse phana thingjile eni kaisu tawride malida ahaduna hairakpani imungi mi ataina khura mingdang tabada but phawba hekseng khibajani maw amanamu khurana kai kaino khara khoram thokpiramo amuk hana tamnaraktanaba ahaduna mu hairai marupna amuk hana phataba thawaido laktanaba khara hek tawbiramo marupki awamana karino imungi mi khaiga kullaga rauna wari saringaida masu nupa amana matakta munna sum yenglami aduga amung noi amuksu khangkap kappi kaidoragi bungo khangkap kappi dubo isabu tumninglabo ima matakta pupu bana pagalai mane ngonda mamit paksi la ini kari hai bai bungo ma tu pupu se makut sang dore ima da pai dore hoi ma ahalduna kaidoragi ne ho papa matakta maudu masa pamlaga phamuna songsingkre ahalga kullagana matakta yengkhalubada phibam kairaba mayanga kangtri kanglaba matin arar taraga kulladamna paitarei yumdugi mi taidu lauraga magi phamungda songsinakre aduga ahaltudi wanthakre kullana yam thuna laisonti sondona ahal orab butuda utman malangi hankro kulla ingkhola sida kanamta leiba yaroi aina hinglingi matamda isa sonmana aigi ingkholse kanba ngamhongtrabasu hojikti aina aigi ingkholse kanba ngamlani
ꯑꯩꯒꯤ ꯃꯤꯡꯒ ꯈꯪꯉꯤꯅꯤ ꯃꯁꯤꯒꯤ ꯑꯍꯜꯁꯤꯗꯤ ꯑꯦ ꯀꯥꯏ ꯆꯠꯈ꯭ꯔꯦ ꯂꯥꯎꯅꯤ ꯑꯍꯜ ꯋꯥꯔꯤ ꯁꯥꯁꯤꯅꯤ ꯁꯩꯖꯜ ꯁꯌꯥꯗꯨꯗ ꯅꯞꯇꯨꯅ ꯀꯣꯏꯆꯦꯜ ꯆꯦꯜꯂ ꯂꯩꯔꯅꯨꯅꯦ ꯑꯦ ꯀꯅꯥꯃꯠꯇ ꯂꯩꯕ ꯌꯥꯔꯣꯏ ꯅꯪ ꯆꯠꯈ꯭ꯔꯣ ꯀꯨꯂꯥ ꯀꯔꯤꯅꯣ ꯑꯍꯜ ꯅꯪꯗꯤ ꯑꯍꯜ ꯑꯣꯏꯗꯅ ꯁꯤꯕꯒꯤ ꯃꯇꯝ ꯌꯧꯗꯨꯅ ꯁꯤꯈ꯭ꯔꯕ ꯅꯪꯅ ꯒ꯭ꯌꯥꯟ ꯇꯥꯅ ꯂꯩꯔꯝꯂꯦꯅ ꯇꯤꯜꯂꯨꯒꯦ ꯍꯥꯏꯗꯗꯅ ꯏꯪꯈꯣꯜꯁꯤꯗꯕꯨ ꯑꯩꯒꯤ ꯏꯪꯈꯣꯜꯅꯤ ꯇꯧ ꯂꯩꯔꯤꯗꯨꯕꯨ ꯇꯟꯗ꯭ꯔꯣ ꯆꯠꯂꯨꯅꯦ ꯂꯩꯔꯝꯂꯦꯟꯗ ꯃꯄꯣꯛ ꯑꯃ ꯄꯣꯛꯇꯅ ꯃꯥꯂꯦꯝꯁꯤꯗ ꯑꯃꯨꯛ ꯍꯜꯂꯛꯄꯗꯨ ꯄꯥꯝꯗ꯭ꯔꯣ ꯅꯪꯕꯨ ꯑꯩꯒꯤ ꯃꯇꯝ ꯌꯧꯗꯅ ꯁꯤꯕ ꯅꯠꯇꯦ ꯑꯩꯗꯤ ꯍꯥꯠꯄꯤꯕꯅꯤ ꯑꯩꯒꯤ ꯏꯪꯈꯣꯜꯁꯦ ꯃꯤꯇꯥꯕꯒꯤ ꯍꯥꯠꯄꯤꯕꯅꯤ ꯑꯗꯨꯅ ꯀꯅꯥꯝꯇꯗ ꯄꯤꯔꯣꯏ ꯀꯨꯜꯂꯅ ꯑꯗꯣ ꯍꯧꯖꯤꯛ ꯂꯩꯔꯤꯕ ꯃꯤꯁꯤꯡꯁꯤꯅ ꯅꯪꯕꯨ ꯍꯥꯠꯄꯤꯕꯔꯣ ꯃꯣꯏꯗꯤ ꯅꯪꯒꯤ ꯅꯆꯥ ꯅꯃꯧꯁꯤꯡ ꯌꯣꯜꯂꯝꯕ ꯏꯪꯈꯣꯜꯅꯤꯅꯦ ꯃꯣꯏꯅ ꯀꯔꯤ ꯃꯔꯥꯜꯅꯣ ꯑꯗꯨ ꯑꯣꯏꯔꯁꯨ ꯌꯥꯔꯣꯏ ꯏꯪꯈꯣꯜ ꯑꯁꯤꯗ ꯑꯩꯒꯤ ꯅꯨꯄꯤꯒ ꯑꯩꯒꯅ ꯀꯌꯥꯝ ꯋꯥꯅ ꯍꯧꯃꯤꯟꯅꯔꯛꯈꯤ ꯀꯌꯥꯝ ꯅꯨꯡꯁꯤꯅꯅ ꯂꯩꯃꯤꯟꯅꯔꯛꯈꯤ ꯏꯆꯥꯁꯤꯡ ꯌꯥꯎꯔꯛꯄ ꯃꯇꯝꯗ ꯑꯩꯒꯤ ꯅꯨꯄꯤꯒꯅ ꯑꯋꯥꯕ ꯄꯨꯝꯕ ꯀꯥꯎꯗꯨꯅ ꯏꯆꯥꯁꯤꯡꯒꯤꯗꯃꯛ ꯅꯨꯡꯉꯥꯏꯕ ꯃꯪꯂꯥꯟ ꯀꯌꯥ ꯁꯥꯒꯠꯃꯤꯟꯅꯔꯛꯈꯤ ꯅꯪꯗꯤ ꯈꯪꯂꯝꯂꯣꯏꯅꯦ ꯀꯨꯂꯥ ꯅꯪꯗꯤ ꯅꯆꯥ ꯅꯁꯨꯁꯤꯡꯒꯁꯨ ꯄꯨꯟꯅ ꯂꯩꯃꯤꯟꯅꯕ ꯐꯪꯗꯕꯅꯤꯅ ꯏꯌꯥ ꯑꯩ ꯑꯍꯜ ꯑꯩ ꯁꯥꯎꯔꯛꯂꯕꯗꯤ ꯐꯥꯔꯒ ꯑꯩꯒꯤ ꯆꯐꯨꯗ ꯍꯥꯞꯆꯤꯟꯁꯅꯤꯀꯣ ꯑꯍꯜꯅꯦꯅ ꯍꯟꯖꯈ꯭ꯔꯣ ꯂꯥꯏꯔꯝꯂꯦꯟꯗ ꯍꯥꯏꯕꯒꯤ ꯋꯥꯅꯤ ꯑꯩ ꯍꯟꯕ ꯉꯝꯗ꯭ꯔꯦꯅꯦ ꯀꯨꯂꯥ ꯑꯩꯁꯨ ꯑꯩꯒꯤ ꯅꯨꯄꯤꯒꯤ ꯃꯅꯥꯛꯇ ꯆꯠꯅꯤꯡꯉꯤꯅꯤ ꯃꯥꯅ ꯑꯩꯕꯨ ꯂꯥꯏꯔꯝꯂꯦꯟꯗ ꯉꯥꯏꯔꯤꯕꯅꯤꯅꯦ ꯀꯔꯤꯒꯤ ꯍꯟꯕ ꯉꯝꯗ꯭ꯔꯤꯕꯅꯣ ꯑꯍꯜ ꯑꯩꯅ ꯁꯤꯈ꯭ꯔꯤꯕ ꯀꯨꯁꯤꯗꯣ ꯆꯨꯝꯅ ꯁꯤꯕ ꯅꯠꯇꯦꯅꯦ ꯀꯨꯂꯥ ꯑꯩ ꯃꯣꯏꯕꯨ ꯂꯃꯟ ꯈꯨꯝꯕ ꯄꯥꯝꯃꯤꯅꯦ ꯅꯠꯇ꯭ꯔꯗꯤ ꯑꯩꯒꯤ ꯊꯋꯥꯏꯁꯦ ꯏꯪꯈꯣꯜ ꯑꯁꯤꯗꯒꯤ ꯍꯦꯟꯕ ꯉꯝꯂꯔꯣꯏ ꯑꯗꯨꯗꯤ ꯑꯍꯜ ꯅꯪꯅ ꯀꯃꯥꯏꯅ ꯁꯤꯔꯤꯕꯅꯣ ꯍꯥꯏꯕꯗꯣ ꯑꯩꯉꯣꯟꯗ ꯋꯥꯔꯤ ꯂꯤꯔꯣ ꯑꯩ ꯑꯍꯜꯒꯤ ꯃꯇꯦꯡ ꯄꯥꯡꯕ ꯉꯝꯕ꯭ꯔꯥ ꯌꯦꯡꯒꯦ ꯌꯨꯝꯒꯤ ꯑꯍꯜꯗꯨ ꯋꯥꯟꯊꯔꯨꯕꯗꯒꯤ ꯒ꯭ꯌꯥꯟ ꯇꯥꯗꯨꯅ ꯍꯧꯒꯠꯂꯛꯏ ꯑꯗꯨꯒ ꯑꯇꯩ ꯃꯤꯑꯣꯏꯁꯤꯡꯗꯨꯁꯨ ꯐꯃꯨꯡꯗꯒꯤ ꯇꯥꯔꯤ ꯀꯨꯜꯂꯒ ꯊꯋꯥꯏꯗꯨꯒꯅ ꯋꯥꯔꯤ ꯁꯥꯟꯅꯔꯤꯕꯗꯨ ꯊꯋꯥꯏ ꯑꯗꯨꯅ ꯋꯥꯔꯤ ꯂꯤꯕ ꯍꯧꯔꯛꯏ ꯏꯪꯈꯣꯜꯁꯤꯗ ꯑꯩꯒꯤ ꯅꯨꯄꯤꯒ ꯑꯩꯒꯤ ꯏꯆꯥꯅꯨꯄꯥ ꯑꯅꯤꯗꯨꯒ ꯍꯥꯟꯅꯗꯤ ꯆꯥꯕ ꯆꯥꯗꯕ ꯌꯥꯝ ꯅꯨꯡꯉꯥꯏꯅ ꯂꯩꯃꯤꯟꯅꯔꯝꯃꯤꯅꯦ ꯑꯩꯒꯤ ꯏꯆꯥꯅꯨꯄꯥ ꯑꯅꯤꯅ ꯃꯄꯨꯡ ꯃꯔꯤ ꯐꯥꯔꯛꯇꯨꯅ ꯅꯨꯄꯤ ꯍꯦꯛ ꯊꯤꯔꯛꯄꯗꯒꯤꯗꯤ ꯑꯩꯒꯤ ꯅꯨꯡꯁꯤꯔꯕ ꯏꯃꯨꯡꯁꯦ ꯄꯨꯝꯂꯣꯏ ꯂꯣꯏꯈ꯭ꯔꯦ ꯃꯇꯧ ꯀꯔꯝꯅꯅꯣ ꯑꯍꯜ ꯃꯧ ꯑꯅꯤꯗꯨꯅ ꯏꯆꯥꯅꯨꯄꯥ ꯑꯅꯤꯗꯨꯁꯨ ꯃꯄꯥꯝꯗ ꯄꯨꯔꯒ ꯇꯣꯏꯅ ꯀꯧꯗꯨꯅ ꯃꯍꯩ ꯇꯧꯔꯒ ꯐꯥꯈꯤꯔꯝꯃꯤ ꯑꯗꯨꯒꯤ ꯃꯇꯨꯡ ꯏꯆꯥ ꯏꯃꯧꯄꯥꯗꯨꯅ ꯃꯃꯥꯒ ꯑꯩꯒꯗ ꯑꯣꯠꯄ ꯍꯧꯔꯛꯈꯤ ꯑꯣꯠꯄ ꯍꯦꯟꯃꯟꯕꯗꯒꯤ ꯑꯩꯒꯤ ꯅꯨꯄꯤꯗꯣ ꯃꯊ꯭ꯋꯥꯏ ꯅꯨꯡꯉꯥꯏꯇꯅ ꯅꯣꯡꯃ ꯇꯨꯝꯊꯈꯤꯕꯗꯒꯤ ꯍꯧꯒꯠꯂꯛꯈꯤꯗ꯭ꯔꯦ ꯀꯨꯜꯂꯅ ꯀꯔꯤ ꯍꯥꯏꯕ ꯊꯋꯥꯏꯗꯨꯒꯤ ꯋꯥꯔꯤ ꯇꯥꯕꯗꯒꯤ ꯏꯃꯨꯡꯒꯤ ꯃꯤꯁꯤꯡꯗꯨ ꯀꯤꯔꯝꯕꯗꯒꯤ ꯐꯃꯨꯡꯗꯒꯤ ꯂꯣꯏꯅ ꯀꯨꯝꯊꯔꯛꯏ ꯑꯗꯨꯒ ꯊꯋꯥꯏ ꯑꯗꯨꯒꯤ ꯋꯥꯔꯤ ꯇꯥꯔꯝꯃꯤ ꯑꯩꯒꯤ ꯅꯨꯄꯤ ꯁꯤꯈ꯭ꯔꯕ ꯃꯇꯨꯡ ꯑꯩꯕꯨ ꯏꯪꯈꯣꯜ ꯑꯁꯤꯗꯒꯤ ꯇꯥꯟꯊꯣꯛꯅꯕ ꯃꯧ ꯑꯅꯤꯗꯨꯅ ꯁꯤꯜꯂꯛꯈꯤ ꯑꯩꯒꯤ ꯏꯆꯥꯅꯨꯄꯥ ꯑꯅꯤꯗꯨ ꯂꯩꯇ꯭ꯔꯤꯉꯩ ꯆꯥꯛ ꯄꯤꯖꯗꯕꯒꯤ ꯍꯤꯟꯗꯣꯛꯇꯨꯅ ꯑꯩꯕꯨ ꯐꯨꯕ ꯐꯥꯎꯕ ꯌꯥꯎꯔꯛꯈꯤ ꯃꯧ ꯑꯃꯅ ꯑꯁ ꯃꯈ꯭ꯌꯥꯇꯣ ꯁꯦꯠꯅꯤꯡꯈ꯭ꯔꯦꯗ ꯃꯧ ꯑꯣꯏꯕꯤꯁꯤꯡꯕꯨ ꯆꯦꯟꯊꯍꯟꯕꯤ ꯃꯧꯗꯣ ꯀꯨꯜꯂꯅ ꯃꯧ ꯅꯪ ꯑꯃꯨꯛꯇ ꯇꯞꯊꯈꯣ ꯑꯗꯨꯒ ꯃꯈꯥꯗꯤ ꯑꯣꯠꯄ ꯍꯦꯟꯃꯟꯕꯗꯒꯤ ꯑꯩꯅ ꯄꯦꯟꯗꯗꯅ ꯅꯣꯡꯃꯗꯤ ꯏꯆꯥꯅꯨꯄꯥ ꯑꯅꯤꯗ ꯄꯥꯎ ꯄꯨꯝꯕ ꯇꯝꯈꯤ ꯃꯤꯁꯤꯡꯗꯨꯅ ꯑꯃꯨꯛ ꯍꯥꯏꯔꯛꯏ ꯑꯗꯨꯗꯤ ꯑꯍꯜꯒꯤ ꯏꯆꯥꯅꯨꯄꯥ ꯑꯅꯤꯗꯨꯅ ꯃꯧꯁꯤꯡꯗꯣ ꯆꯩꯕ꯭ꯔꯣ ꯐꯨꯕ꯭ꯔꯣ ꯐꯨꯗꯦ ꯆꯩꯗꯦ ꯑꯩꯉꯣꯟꯗ ꯑꯣꯏꯅ ꯆꯠꯈ꯭ꯔꯣ ꯍꯥꯏꯗꯨꯅ ꯇꯥꯜꯂꯛꯏ ꯀꯔꯤꯁꯨ ꯀꯥꯟꯅꯗ꯭ꯔꯕ ꯑꯍꯜꯗꯤ ꯆꯥꯛ ꯃꯥꯡꯅꯕꯅꯤ ꯍꯥꯏꯗꯨꯅ ꯊꯤꯅ ꯆꯩꯈꯤ ꯑꯍꯜ ꯑꯗꯨꯒꯤ ꯋꯥꯔꯤꯗꯨꯗ ꯌꯨꯝꯒꯤ ꯃꯧꯁꯤꯡꯗꯨ ꯃꯆꯥ ꯃꯁꯨꯁꯤꯡꯗꯨ ꯀꯞꯅꯔꯝꯃꯤ ꯅꯣꯡꯃꯗꯤ ꯏꯆꯥ ꯑꯅꯤꯗꯣ ꯊꯕꯛ ꯁꯨꯕ ꯆꯠꯈꯤꯕꯗꯒꯤ ꯌꯨꯝꯗ ꯍꯜꯂꯛꯇꯕ ꯑꯍꯤꯡ ꯑꯃꯗ ꯃꯧ ꯑꯅꯤꯗꯨꯅ ꯑꯩꯕꯨ ꯌꯥꯝꯅ ꯑꯣꯠꯈꯤ ꯐꯨꯁꯨ ꯐꯨꯕꯤꯈꯤ ꯑꯩꯅ ꯆꯥꯗ ꯊꯛꯇꯕꯒꯤ ꯁꯣꯟꯕꯒ ꯐꯨꯕꯒꯤ ꯆꯩꯅꯥꯗꯨꯒꯅ ꯅꯥꯕ ꯍꯦꯟꯃꯟꯗꯨꯅ ꯅꯥꯍꯦꯗꯨꯅ ꯀꯞꯈꯤ ꯑꯩꯅ ꯅꯥꯍꯦꯕꯗꯣ ꯇꯥꯅꯤꯡꯗꯦ ꯇꯨꯝꯕ ꯌꯥꯗ꯭ꯔꯦ ꯍꯥꯏꯗꯨꯅ
mau anidu sangduna mona namlaga hatkibani aise. Imungdugi misingdu kutum sudana saunay kapsu kaplami kullana. Ahalgi wari sidi mitagi pitarakanu haiba ngamdre. Adudi ahal na nasanupa aniduga namawaniduga do laman kumangamdrabaso kullay na kumbigi. Apamasida laktuna lale haiduna kuramhangi. Iya ay laknagi yinghi ahal. Nasaga na mugana apamasida lale haiba laktri pawa. Imungsigi miyoy singdane awawa piramganu ka ahal. Yumgi masama mausingna adudi ipagumlaba ahal. Nasaga na maugana apamsi laktri pawbadi aykoygi marakta laibiyo. Aykoyna karimta tawsaba ngamdrabasu ipabu yenziraga pinzagi. Yumdugi ahal aduna as maruki imungi misingsidi nungsikre dawn thokna. Adudi ahal ay nasaga na maugado laknarugi ko. Ahal numit karanidi yumsigi isa isusingsiga laminaramo. Thaway aduna kulla aygi isaga imugado yam tinalaknabiganu ko angangni wakal watpagini. Oh ahal nangi thamoydudi aduk tina watpiraba pawba nasana maungnila nungsiriba ko. As ay hen sorry da ay salehi nongan baga ngai bangam jai. Kulla yam sauna ahingdu satkirami aduga mayam hek yaubaga magi but mayam yauba sapudu thangdorai magi ka tamna but singduna kaidoru jano maibu kulasina ekhoibu yam sauna thangdorai sina but amana haigumladana kullase yamna sawa malibo magi sibu ekhoida isinga saba hijindu jalo amana makhumlai magi liseira chaisura khangdabasi paikre ekhoida laisulak phudu jalo. But ahal lamana hai kulla nangna tawduda karino haraga thamase pendana karimu tawge harino. Tumin leyo khoidog yam sakole kasida ko noi loina mai thangalaga ngausani. But singduna is tumin leisi kullase kainim tawbani ado kullase kasi kainamadi soyan tawdo malibo magi lightingi polampum putoklaga mamit usalaga murum sonkreba. Amana manghairi aidi kibna loire korinungi but oisarubuno kaina khale ngasidi. Kullana magi but pharaga hek purakpa khawmasado pairaga changlai but singdu kibna loire. Ai noi mayamna wari maligani wari se noi loina munna tagadabni ko. But amana wathidi kari hairak tawbano tarok tawbado maluri kire duga wari ligi tawai. Masi kullasi numidang dasu tumde masibu ngawra jalo. Mun atay na sukum lai ahal lorak pasida wakal soirini ado magi warise sukta taruisi. Aykoy miyong kana khangni wari tadi kaina saudana chapuse thugaira adi aykoy loi senki yadoini. Wari lirage ko but singduna hoi hihi. Kullana hausiki mamong nupi anina makubok mo na namlaga hatkiba waridu but singna lirami. But mayamdo taba saraga amata taramdi aduga but mayamdugi maraktagi but ani kakti muna tarami but anidu amana kaplami waridu taraga amana yamna saurami. But anidu kullana chapudagi loktoklami but ataydu kari no haidun yengnay. Moini se ngasi loridana kullana ut oina mangankrani do. Kullana karigino nangna aigi ori sitar kablidi ahal do nungsibagini. But atay na mo hayrae but mana mapiga tar kapi ahal do nungsibagini kaina. But nangna aigi ori sitaraga karigi sauriba but amana mo ahal tugi masama musingdo haning magini. But atay do na as masama mo do
ꯍꯥꯠꯅꯤꯡꯕꯒꯤꯅꯤ ꯀꯩꯅꯣ ꯌꯥꯝ ꯖꯥꯠꯊꯤꯕꯒꯁꯨ ꯁꯥꯔꯤ ꯌꯥꯝ ꯄꯛꯇꯕ ꯕꯨꯠꯅꯤꯅꯤ ꯃꯣꯏꯅꯤ ꯁꯤꯗꯤ ꯀꯨꯜꯂꯅ ꯑꯗꯨꯗꯤ ꯃꯨꯟꯅ ꯇꯥꯎ ꯅꯕꯥꯅꯤ ꯍꯧꯖꯤꯛꯀꯤ ꯃꯆꯥ ꯃꯃꯧꯗꯨꯒꯤ ꯂꯩꯐꯝ ꯌꯨꯝꯗꯣ ꯑꯩꯅ ꯇꯥꯛꯀꯅꯤ ꯑꯗꯨꯒ ꯃꯣꯏꯁꯤꯡꯗꯣ ꯑꯣꯠꯄ ꯌꯥꯕ ꯑꯣꯠꯂꯒ ꯃꯄꯥꯗꯨꯒꯤ ꯃꯅꯥꯛꯇ ꯄꯨꯔꯛꯀꯗꯕꯅꯤ ꯅꯕꯥꯅꯤꯅ ꯍꯦꯛ ꯉꯝꯂꯕ ꯑꯗꯨꯗꯤ ꯅꯕꯥꯅꯤ ꯑꯩꯅ ꯂꯥꯏꯔꯤꯛꯄꯥꯛꯇ ꯊꯥꯒꯅꯤ ꯑꯗꯨꯒ ꯃꯊꯪ ꯃꯄꯣꯛꯇ ꯑꯐꯕ ꯃꯤ ꯑꯃꯃꯝ ꯑꯣꯏꯅ ꯄꯣꯛꯅꯕꯁꯨ ꯑꯩꯅ ꯍꯣꯠꯅꯒꯅꯤ ꯈꯪꯂꯦꯗꯅ ꯑꯩꯅ ꯅꯕꯥꯅꯤ ꯕꯨꯠ ꯑꯣꯏꯅ ꯁ꯭ꯋꯥꯏꯗ ꯀꯣꯏꯄꯥꯏ ꯄꯥꯏꯗꯨꯅ ꯂꯩꯍꯜꯂꯔꯣꯏ ꯕꯨꯠ ꯑꯅꯤꯗꯨꯅ ꯑꯗꯨꯗꯤ ꯍꯥꯏꯕꯤꯔꯣ ꯐꯠꯇꯕ ꯃꯆꯥ ꯃꯃꯧꯗꯨꯒꯤ ꯌꯨꯝ ꯂꯩꯐꯝꯗꯣ ꯃꯣꯏꯁꯤꯡꯗꯣ ꯃꯐꯝ ꯈꯪꯗꯅ ꯂꯣꯠꯈ꯭ꯔꯕꯅꯤ ꯑꯗꯣ ꯃꯣꯏꯒꯤ ꯅꯨꯄꯤ ꯃꯄꯥꯝꯅ ꯁꯣꯏꯗꯅ ꯂꯣꯠꯂꯒ ꯂꯩꯔꯝꯒꯅꯤ ꯑꯗꯨꯅ ꯅꯨꯄꯤ ꯃꯄꯥꯝꯗ ꯅꯣꯏ ꯑꯅꯤ ꯑꯃꯃꯝ ꯆꯠꯇꯨꯅ ꯂꯩꯔꯨꯁꯣ ꯀꯣ ꯑꯣꯠꯄ ꯌꯥꯕ ꯑꯣꯠꯂꯣ ꯍꯥꯠꯄ ꯌꯥꯗꯦꯀꯣ ꯕꯨꯠ ꯑꯅꯤꯗꯨꯅ ꯍꯣꯏ ꯕꯨꯠ ꯑꯇꯩꯅ ꯀꯔꯤ ꯃꯣꯏ ꯑꯅꯤꯁꯦ ꯊꯥꯗꯣꯛꯈ꯭ꯔꯅꯤ ꯑꯗꯨꯁꯨ ꯂꯥꯏꯔꯤꯛꯄꯥꯛꯇ ꯃꯊꯪ ꯃꯄꯣꯛ ꯑꯃ ꯄꯣꯛꯅꯕ ꯕꯨꯠ ꯈꯔꯅ ꯉꯁꯥꯏ ꯀꯨꯜꯂꯒꯤ ꯋꯥꯔꯤ ꯇꯥꯔꯣꯏꯁꯦ ꯕꯨꯠꯇꯣ ꯀꯅꯥꯅꯣ ꯑꯃꯅ ꯃꯣꯏ ꯑꯍꯨꯝꯁꯤꯅꯦꯕ ꯑꯗꯨꯗꯤ ꯅꯣꯏ ꯑꯍꯨꯝ ꯌꯥ ꯆꯐꯨꯗꯨ ꯊ꯭ꯔꯣꯛ ꯊ꯭ꯔꯣꯛ ꯅꯣꯝꯃꯤ ꯃꯣꯏ ꯑꯍꯨꯝꯗꯨ ꯕꯨꯠ ꯃꯌꯥꯝꯗꯨꯅ ꯑꯣꯝꯁꯤꯜꯂꯒ ꯐꯨꯕꯒꯤ ꯀꯨꯜꯂ ꯇꯨꯃꯤꯟꯅ ꯇꯨꯝꯃ ꯆꯪꯈ꯭ꯔꯦ ꯕꯨꯠ ꯑꯅꯤꯗꯨꯁꯨ ꯀꯨꯜꯂꯅ ꯍꯥꯏꯕꯗꯨ ꯇꯧꯕ ꯆꯠꯈ꯭ꯔꯦ ꯕꯨꯠ ꯑꯅꯤꯗꯨꯅ ꯃꯃꯧ ꯐꯠꯇꯕꯤ ꯅꯨꯄꯤ ꯑꯅꯤꯗꯨꯒꯤ ꯌꯨꯝꯗ ꯇꯣꯈꯥꯏ ꯈꯥꯏꯗꯣꯛꯅꯗꯨꯅ ꯆꯠꯂꯝꯃꯤ ꯑꯗꯨꯒ ꯕꯨꯠ ꯑꯅꯤꯗꯨꯅ ꯃꯧ ꯑꯅꯤꯗꯨꯒꯤ ꯃꯄꯥꯝꯒꯤ ꯌꯨꯝ ꯐꯪꯂꯕ ꯃꯇꯝꯗ ꯃꯣꯟ ꯅꯝꯗꯨꯅ ꯍꯥꯠꯈ꯭ꯔꯕ ꯑꯍꯜ ꯑꯗꯨꯒꯤ ꯃꯆꯥꯅꯨꯄꯥ ꯑꯅꯤꯗꯨ ꯅꯨꯄꯤ ꯃꯄꯥꯝꯗ ꯂꯣꯏꯅ ꯂꯩꯅꯔꯝꯃꯤ ꯂꯩ ꯍꯥꯏꯕꯗꯨ ꯃꯈꯣꯏꯅꯁꯨ ꯈꯪꯂꯝꯃꯤ ꯍꯦꯛ ꯈꯪꯕꯒ ꯕꯨꯠ ꯑꯅꯤꯗꯨꯅ ꯃꯧ ꯐꯠꯇꯕꯤ ꯑꯅꯤꯗꯨꯒꯤ ꯃꯄꯥꯝꯒꯤ ꯌꯨꯝꯗ ꯂꯣꯏꯔꯦ ꯑꯃꯨꯛ ꯇꯣꯏꯕ ꯅꯨꯃꯤꯗꯥꯡ ꯈꯨꯗꯤꯡꯒꯤ ꯄꯣꯠ ꯆꯩ ꯈꯥꯏꯕ ꯂꯪꯈꯥꯏꯕ ꯃꯧꯒꯤ ꯃꯁꯝ ꯄꯥꯏꯔꯒ ꯀꯣꯏꯆꯤꯡ ꯆꯤꯡꯕ ꯑꯗꯨꯒ ꯅꯨꯄꯥꯗꯨꯁꯨ ꯇꯨꯝꯂꯤꯉꯩꯗ ꯈꯨꯄꯥꯛꯅ ꯈꯔ ꯊꯥ ꯃꯈꯣꯡ ꯄꯥꯏꯔꯒ ꯌꯨꯝ ꯃꯅꯨꯡꯗꯨꯗ ꯀꯣꯏꯆꯤꯡ ꯇꯧꯗꯨꯅ ꯐꯖꯅ ꯂꯥꯛꯅꯔꯝꯃꯤ ꯆꯌꯣꯜ ꯑꯃ ꯐꯥꯔꯛꯄꯗꯗꯤ ꯁꯤꯔꯕ ꯑꯍꯜ ꯑꯗꯨꯒꯤ ꯃꯆꯥꯅꯨꯄꯥ ꯑꯅꯤꯗꯨ ꯀꯨꯜꯂꯒꯤ ꯃꯅꯥꯛ ꯇꯝꯅ ꯆꯦꯜꯂꯛꯏ ꯈꯨꯔꯥ ꯀꯨꯜꯂ ꯂꯩꯕꯤꯕ꯭ꯔꯣ ꯃꯄꯥ ꯍꯥꯠꯄ ꯉꯝꯕ ꯑꯙꯥ ꯃꯣꯔꯥ ꯑꯅꯤꯗꯣ ꯁꯣꯏꯗꯅ ꯑꯣꯏꯔꯝꯒꯅꯤ ꯃꯄꯥꯅ ꯂꯥꯡꯉꯤꯁꯦ ꯀꯅꯥꯅꯣ ꯏꯕꯨꯡꯉꯣ ꯑꯅꯤꯗꯤ ꯀꯩ ꯊꯕꯛꯀꯤ ꯅꯨꯄꯥ ꯑꯅꯤꯗꯨꯅ ꯈꯨꯔꯥꯅ ꯈ꯭ꯋꯥꯏꯗꯒꯤ ꯄꯥꯝꯖꯕ ꯊꯕꯛ ꯑꯃ ꯄꯤꯒꯦ ꯂꯥꯛꯏꯕꯅꯤ ꯀꯔꯤ ꯊꯕꯛꯅꯣꯅꯦ ꯏꯕꯨꯡꯉꯣ ꯑꯩꯅ ꯈ꯭ꯋꯥꯏꯗꯒꯤ ꯄꯥꯝꯖꯕ ꯊꯕꯛ ꯍꯥꯏꯗꯤ ꯈꯨꯔꯥꯕꯨ ꯕꯨꯠ ꯐꯥꯕꯁꯤꯕꯨ ꯃꯤꯒꯤ ꯂꯝꯃꯥꯡꯅꯔꯕ ꯊꯋꯥꯏꯒꯨꯝꯕ ꯐꯥꯕꯁꯦ ꯌꯥꯝꯅ ꯄꯥꯝꯃꯦ ꯍꯥꯏꯗꯥꯏꯅꯦ ꯑꯗꯨꯝꯅ ꯇꯥꯖꯩ ꯍꯩꯁꯨ ꯌꯥꯝꯅ ꯍꯩ ꯍꯥꯏ ꯑꯗꯨꯅ ꯕꯨꯠ ꯑꯅꯤ ꯈꯛꯇ ꯐꯥꯗꯕ ꯌꯥꯗ꯭ꯔꯦ ꯍꯦꯛ ꯐꯥꯔꯕ ꯈꯨꯔꯥꯒꯤ ꯑꯋꯥꯃꯟ ꯆꯥꯎꯅ ꯄꯤꯅꯤꯗ ꯑꯌꯥ ꯉꯛꯁꯝꯁꯦ ꯌꯥꯝ ꯀꯟꯅ ꯅꯣꯛꯄ ꯌꯥꯗ꯭ꯔꯦ ꯇꯥꯖꯧ ꯑꯩꯒꯤꯗꯤ ꯅꯪꯅ ꯅꯠꯇꯦꯗ ꯑꯩꯒꯤꯁꯨꯅꯤ ꯇꯥꯆꯧꯒꯤꯁꯨ ꯕꯨꯠꯅ ꯅꯔꯨꯝꯗ ꯊꯥꯔꯛꯄꯒꯤ ꯅꯥꯔꯤꯔꯣ ꯅꯠꯇꯦ ꯁꯤꯗꯤ ꯅꯇꯩꯃꯅ ꯃꯥꯏꯕ ꯀꯧꯔꯨꯗꯦꯅ ꯁꯝꯐꯣꯏꯕꯩꯅꯤ ꯀꯨꯜꯂꯅ ꯅꯕꯥꯅꯤꯒꯤ ꯋꯥꯔꯤꯗꯣ ꯑꯃꯨꯛꯇ ꯂꯦꯞꯄꯣ ꯑꯗꯣ ꯅꯕꯥꯅꯤꯕꯨ ꯀꯅꯥꯒꯤꯗ ꯍꯥꯟꯅ ꯆꯠꯁꯦ ꯍꯥꯏꯕꯅꯣ ꯅꯣꯡꯃꯗ ꯉꯝꯒꯗꯕ ꯊꯕꯛꯇꯤ ꯅꯠꯇꯦ ꯃꯣꯏ ꯑꯅꯤꯅ ꯑꯩꯒꯤꯗ ꯍꯥꯏꯅ ꯌꯦꯠꯅꯔꯛꯏ ꯀꯨꯜꯂꯅ ꯉꯥꯏꯈꯣ ꯅꯕꯥꯅꯤꯕꯨ ꯅꯆꯥꯒꯗꯤ ꯌꯥꯎꯅꯔꯕꯣ ꯌꯥꯎꯔꯦꯗ ꯏꯆꯥ ꯅꯨꯄꯥ 2 ꯁꯨꯔꯦ ꯇꯥꯆꯧꯒꯤꯗꯤ 3 ꯁꯨꯔꯦ ꯅꯨꯄꯤ ꯑꯃꯒ ꯊꯥꯔꯒ ꯑꯣ ꯅꯨꯡꯁꯤꯕ꯭ꯔꯥ ꯅꯆꯥꯗꯨꯗꯤ ꯀꯔꯤ ꯋꯥꯍꯪꯅꯣꯅꯦ ꯏꯆꯥꯕꯨ ꯅꯨꯡꯁꯤꯗꯕ꯭ꯔꯣ ꯈꯨꯔꯥ ꯏꯆꯥꯃꯨꯛ ꯅꯨꯡꯁꯤꯕ ꯂꯩꯄꯣꯟꯇꯦ ꯀꯩꯅꯣ ꯍꯣꯏꯅꯦ ꯏꯆꯥꯃꯨꯛ ꯅꯨꯡꯁꯤꯕ ꯂꯩꯄꯣꯟꯇꯦ ꯑꯩꯈꯣꯏꯁꯨꯅꯤ ꯑꯗꯨꯒ ꯑꯃꯨꯛ ꯅꯣꯏ ꯑꯩꯈꯣꯏꯒꯤ ꯏꯃꯥ ꯏꯄꯥꯁꯤꯡꯗꯨꯅ ꯀꯌꯥꯝ ꯅꯨꯡꯁꯤꯔꯝꯒꯅꯤ ꯍꯥ ꯈꯨꯔꯥꯁꯦ ꯃꯔꯤ ꯃꯈꯣꯡ ꯁꯝꯅꯗꯕ ꯋꯥꯊꯤ ꯑꯣꯏꯅ ꯉꯥꯡ ꯂꯩꯔꯤ ꯀꯔꯤ ꯃꯔꯤ ꯃꯈꯣꯡ ꯁꯝꯅꯗꯕ ꯋꯥꯊꯤ ꯍꯥꯏꯗꯤ ꯀꯩꯅꯣ ꯍꯥ ꯆꯩꯅꯤꯅꯦ ꯈꯨꯔꯥꯅ ꯄꯥꯏꯔꯤꯁꯦ ꯐꯨꯔꯛꯏꯅꯦ ꯑꯌꯣ ꯏꯃꯥ ꯀꯩꯅꯣ ꯈꯨꯔꯥ ꯑꯌꯣ ꯌꯨꯝꯗꯁꯨ ꯅꯨꯄꯤꯅ ꯐꯨ ꯁꯤꯗꯁꯨ ꯈꯨꯔꯥꯅ ꯑꯃꯨꯛ ꯐꯨ ꯀꯔꯤꯅꯣ ꯇꯧꯔꯤꯁꯤꯕꯣ ꯇꯨꯃꯤꯟ ꯂꯩꯌꯨ ꯅꯃꯥꯅ ꯄꯥꯍꯠꯂꯒ ꯅꯨꯄꯤ ꯃꯌꯨꯝꯗ ꯑꯙꯥ ꯃꯣꯔꯥꯁꯨ ꯀꯩ ꯃꯤꯅꯥꯏ ꯑꯣꯏꯔꯒ ꯍꯔꯥꯎꯖꯔꯤꯕꯅꯤꯅꯦ ꯁꯥꯅꯤ ꯍꯧꯖꯤꯛ ꯅꯕꯥꯅꯤꯃꯛ ꯅꯌꯥꯗꯨꯗ ꯕꯨꯠ ꯃꯌꯥꯝ ꯍꯩꯖꯤꯜꯂꯒ ꯍꯥꯠꯀꯦ ꯌꯦꯡꯉꯨ ꯀꯩꯅꯣ ꯏꯕꯥꯅꯤꯒꯤ ꯃꯔꯝꯗ ꯂꯣꯏꯅ ꯈꯪꯂ ꯃꯥꯜꯂꯦ ꯑꯃꯅ ꯑꯃꯨꯛ ꯍꯥꯏꯔꯛꯏ
ꯑꯩ ꯑꯙꯥ ꯃꯣꯔꯥ ꯆꯨꯏꯅ ꯈꯪꯈꯤꯕꯁꯤꯗꯤ ꯏꯀꯥꯏꯍꯦ, ꯌꯥꯝ ꯊꯤ ꯏꯀꯥꯏ꯫ ꯑꯗꯣ ꯈꯨꯔꯥ, ꯑꯩꯈꯣꯏ ꯑꯅꯤ ꯅꯨꯄꯤ ꯃꯌꯨꯝꯗ ꯂꯩꯇ ꯌꯥꯗꯕꯤ ꯂꯩꯕꯅꯤ, ꯑꯗꯨꯒ ꯏꯃꯥ ꯏꯄꯥ ꯍꯥꯠꯄ ꯍꯥꯏꯗꯨꯗꯤ ꯍꯥꯏꯕꯤꯒꯅꯨ꯫ ꯑꯩꯒꯤ ꯏꯃꯥꯒ ꯏꯄꯥꯒꯗꯣ ꯅꯥꯔꯒ ꯁꯤꯈꯤꯕꯅꯤ꯫ ꯃꯣꯏ ꯑꯅꯤꯁꯦ ꯃꯇꯨꯈꯩꯅ ꯉꯥꯏꯍꯥꯛ ꯂꯩꯇꯅ ꯁꯦꯝꯖꯤꯟꯕꯗꯅ ꯑꯅ ꯃꯍꯥ ꯁꯨꯕꯗ ꯁꯨꯔꯦꯅꯦ꯫ ꯍꯧꯖꯤꯛꯇꯤ ꯏꯔꯨꯖꯅꯤ ꯐꯥꯎꯕ ꯀꯥꯎꯔꯝꯂꯅꯤꯅꯦ꯫ ꯀꯩꯅꯣ ꯈꯨꯔꯥ, ꯉꯁꯥꯏꯗꯒꯤ ꯉꯥꯡꯂꯤꯕ ꯃꯌꯥꯝꯁꯤꯕꯣ ꯀꯔꯤꯅꯣ? ꯑꯍꯜꯁꯤꯅ ꯏꯁꯩ ꯃꯔꯨꯁꯦ ꯁꯣꯜꯂꯒ ꯈꯣꯏꯔꯝꯃꯤꯁꯤꯅ ꯑꯩꯈꯣꯏ ꯑꯅꯤ ꯆꯦꯜꯍꯧꯕꯅ ꯐꯗꯣꯏꯖꯥꯠꯂꯥ? ꯉꯥꯏꯈꯣ ꯅꯕꯥꯅꯤ꯫ ꯑꯌꯣ, ꯑꯃꯨꯛ ꯐꯨꯔꯦꯅ ꯇꯧꯔꯤꯁꯦ꯫ ꯆꯐꯨꯗ ꯌꯥꯎꯕ ꯕꯨꯠꯁꯤꯡꯗꯨ ꯅꯨꯄꯥ ꯑꯅꯤꯗꯨꯒꯤ ꯃꯇꯧꯗꯨ ꯌꯦꯡꯂꯒ ꯀꯟꯅ ꯅꯣꯛꯂꯤ꯫ ꯕꯨꯠꯁꯤꯡꯗꯨꯅ ꯅꯨꯄꯥ ꯑꯅꯤꯁꯦ ꯒ꯭ꯌꯥꯟ ꯇꯥꯈ꯭ꯔꯦꯅꯦ, ꯃꯣꯔꯥ ꯆꯨꯗ꯭ꯔꯦꯅꯦ꯫ ꯁꯨꯔꯒ ꯁꯥꯅ ꯁꯥꯅ ꯍꯣꯜꯂꯤꯁꯤꯗꯤ ꯅꯨꯄꯥ ꯑꯅꯤꯁꯦ꯫ ꯕꯨꯠ ꯑꯃꯅ ꯇꯨꯃꯤꯟ ꯂꯩꯌꯨꯍꯦ, ꯀꯨꯜꯂꯅ ꯃꯣꯏ ꯑꯅꯤꯗ ꯋꯥꯔꯤ ꯑꯃ ꯂꯤꯔꯤꯁꯦ ꯇꯥꯁꯤ꯫ ꯅꯍꯥꯟ ꯑꯩꯈꯣꯏꯅ ꯇꯥꯍꯧꯗꯕ ꯋꯥꯔꯤꯗꯨ ꯃꯥꯜꯂꯤ꯫ ꯀꯨꯜꯂꯅ ꯃꯣꯏ ꯑꯅꯤꯗꯨꯗ ꯃꯄꯥꯅ ꯂꯤꯔꯛꯈꯤꯕ ꯋꯥꯔꯤꯁꯤꯡꯗꯨ ꯑꯃꯨꯛ ꯇꯝꯂꯝꯃꯤ꯫ ꯋꯥꯔꯤꯗꯨ ꯇꯥꯔꯒ ꯃꯣꯏ ꯑꯅꯤꯗꯨ ꯀꯞꯂꯝꯃꯤ, ꯑꯗꯨꯒ ꯃꯇꯨꯁꯤꯅ ꯌꯥꯝꯅ ꯁꯥꯎꯔꯝꯃꯤ꯫ ꯈꯨꯔꯥ, ꯑꯩꯈꯣꯏ ꯆꯠꯆꯔꯒꯦ꯫ ꯑꯗꯣ ꯈꯨꯔꯥꯒꯤ ꯑꯩꯈꯣꯏ ꯑꯅꯤꯗ ꯍꯧꯖꯤꯛ ꯁꯤꯖꯤꯟꯅꯕ ꯂꯤꯆꯩꯗꯣ ꯂꯩꯔꯗꯤ ꯑꯅꯤꯈꯛꯇ ꯄꯤꯕꯤꯔꯛꯎ, ꯊꯕꯛ ꯇꯧꯔꯨꯒꯦ꯫ ꯂꯩꯕꯅꯤ ꯃꯌꯥꯝ ꯑꯃ, ꯁꯦ ꯅꯕꯥꯅꯤꯒꯤ ꯑꯃꯃꯝ ꯄꯥꯏꯔꯣ, ꯑꯗꯨ ꯊꯨꯅ ꯆꯠꯂꯨꯀꯣ꯫ ꯍꯣꯏ ꯈꯨꯔꯥ꯫ ꯃꯣꯏ ꯑꯅꯤꯗꯨ ꯂꯤꯆꯩ ꯑꯃꯃꯝ ꯄꯥꯏꯔꯒ ꯍꯟꯈ꯭ꯔꯦ꯫ ꯀꯨꯜꯂ ꯁꯣꯔ ꯁꯥꯡꯅ ꯁꯥꯡꯅ ꯍꯣꯜꯂꯤ꯫ ꯕꯨꯠꯁꯤꯡꯗꯨꯁꯨ ꯑꯍꯜ ꯑꯗꯨꯒꯤ ꯋꯥꯔꯤ ꯈꯪꯂꯕ ꯃꯇꯨꯡꯗ ꯆꯐꯨ ꯃꯅꯨꯡꯗꯨꯗ ꯀꯞꯄ ꯌꯥꯎꯅꯔꯝꯃꯤ, ꯁꯥꯎꯕꯁꯨ ꯌꯥꯎꯅꯔꯝꯃꯤ꯫ ꯕꯨꯠꯁꯤꯡꯗꯨꯅ ꯀꯨꯜꯂꯒꯤ ꯋꯥꯔꯤꯁꯦ ꯅꯍꯥꯟꯒꯤꯗꯨ ꯇꯥꯖꯔꯝꯂꯕꯗꯤ ꯑꯩꯈꯣꯏꯁꯨ ꯆꯐꯨꯁꯤ ꯊꯥꯗꯣꯛꯂꯝꯕꯁꯨ ꯌꯥꯕꯅꯦꯕ꯫ ꯃꯣꯏ ꯑꯍꯨꯝꯁꯤꯒꯤ ꯋꯥ ꯍꯦꯛ ꯏꯜꯂꯨꯗꯅꯕꯀꯣ ꯇꯣꯛꯏꯗ꯫ ꯀꯔꯥꯏꯗ ꯆꯠꯈ꯭ꯔꯦ ꯃꯣꯏ ꯑꯍꯨꯝꯗꯣ? ꯀꯨꯜꯂꯅ ꯁꯤ ꯑꯣꯏꯔꯗꯤ ꯍꯌꯦꯡ ꯑꯌꯨꯛ ꯉꯟꯅ ꯃꯔꯥꯏꯕꯛ ꯊꯤꯔꯕ ꯊꯋꯥꯏꯗꯨꯒꯤ ꯃꯅꯥꯛꯇ ꯆꯠꯂꯒꯦ꯫ ꯁꯣꯝꯗ ꯅꯨꯄꯥ ꯑꯅꯤꯗꯨꯅ ꯃꯥꯒꯤ ꯅꯨꯄꯤꯒꯤ ꯃꯌꯨꯝ ꯍꯦꯛ ꯌꯧꯕꯒ ꯃꯥꯒꯤ ꯅꯨꯄꯤꯗꯨ ꯀꯥꯗ ꯀꯧꯁꯤꯟꯗꯨꯅ ꯀꯨꯜꯂꯅ ꯄꯤꯔꯛꯄ ꯂꯤꯆꯩ ꯃꯔꯨꯗꯨꯅ ꯐꯖꯅ ꯐꯨꯊꯔꯝꯃꯤ꯫ ꯅꯨꯄꯤ ꯃꯌꯨꯝꯒꯤ ꯃꯤꯈꯩꯅ ꯐꯅ ꯀꯟꯅ ꯈꯥꯝꯂꯕꯁꯨ ꯌꯥꯗ꯭ꯔꯤ꯫ ꯅꯨꯄꯥ ꯑꯅꯤꯗꯨ ꯃꯥꯒꯤ ꯅꯨꯄꯤꯗꯨ ꯇꯞꯇꯥꯏ ꯐꯨꯕ ꯂꯣꯏꯔꯒ ꯃꯃꯥꯒ ꯃꯄꯥꯒ ꯅꯤꯡꯁꯤꯡꯗꯨꯅ ꯀꯞꯄꯤ꯫ ꯑꯗꯨꯒ ꯅꯣꯡꯉꯥꯟꯕꯒ ꯃꯣꯏ ꯑꯅꯤꯗꯨ ꯌꯣꯟꯊꯣꯛꯂꯝꯂꯕ ꯃꯄꯥꯒꯤ ꯌꯨꯝꯗ ꯂꯥꯛꯂꯝꯃꯤ꯫ ꯀꯨꯜꯂꯁꯨ ꯍꯥꯟꯅꯗꯒꯤ ꯌꯧꯔꯛꯇꯨꯅ ꯂꯩꯔꯝꯃꯤ꯫ ꯁꯣꯝꯗꯗꯤ ꯊꯋꯥꯏꯗꯨ ꯌꯨꯝꯗꯨꯒꯤ ꯃꯤꯁꯤꯡꯗꯨꯒ ꯌꯥꯝ ꯅꯨꯡꯉꯥꯏꯅ ꯅꯨꯡꯁꯤꯅ ꯂꯩꯔꯝꯃꯤ꯫ ꯀꯨꯜꯂꯅ ꯑꯣ, ꯅꯕꯥꯅꯤ ꯂꯥꯛꯂꯕ꯭ꯔꯥ? ꯂꯥꯛꯑꯦ ꯈꯨꯔꯥ, ꯈꯨꯔꯥꯒꯤ ꯂꯤꯆꯩꯁꯦ ꯌꯥꯝ ꯀꯥꯟꯅꯩ꯫ ꯏꯆꯤꯜ ꯏꯅꯥꯎ ꯑꯩꯈꯣꯏ ꯑꯅꯤꯁꯨ ꯈꯨꯔꯥꯒ ꯍꯥꯟꯅ ꯊꯦꯡꯅꯔꯝꯂꯕꯗꯤ ꯀꯌꯥꯝ ꯐꯒꯅꯤ ꯈꯨꯔꯥ? ꯑꯗꯣ ꯊꯦꯡꯅꯁꯨ ꯊꯦꯡꯅ ꯍꯧꯖꯤꯛ ꯊꯦꯡꯅꯔꯕ ꯅꯠꯇ꯭ꯔꯣ? ꯑꯗꯣ ꯅꯕꯥꯅꯤꯒꯤ ꯅꯨꯄꯤꯗꯤ ꯂꯥꯛꯇ꯭ꯔꯕꯣ? ꯈꯨꯔꯥ, ꯃꯣꯏ ꯑꯅꯤꯗꯣ ꯆꯌꯣꯜ ꯑꯅꯤꯃꯨꯛꯇꯤ ꯍꯧꯒꯠꯇꯨꯅ ꯆꯠꯄ ꯂꯦꯡꯕ ꯉꯝꯈꯤꯔꯣꯏ꯫ ꯉꯝꯂꯀꯥꯟꯗ ꯃꯥꯏꯅ ꯂꯥꯛꯆꯔꯁꯤꯅꯤ ꯈꯨꯔꯥ꯫ ꯑꯣ, ꯑꯗꯨꯗꯤ ꯑꯩꯒꯤ ꯂꯤꯆꯩ ꯃꯔꯨꯗꯣ ꯃꯊꯧ ꯐꯖꯅ ꯄꯥꯡꯊꯣꯛꯈ꯭ꯔꯦꯅꯦ ꯍꯥ? ꯍꯣꯏ ꯈꯨꯔꯥ꯫ ꯑꯗꯨ ꯈꯨꯔꯥ, ꯑꯩꯒꯤ ꯏꯄꯥꯗꯣ ꯑꯃꯨꯛꯇ ꯀꯧꯕꯤꯌꯨꯕ꯫ ꯏꯄꯥꯒꯤ ꯃꯁꯛ ꯌꯦꯡꯗꯨꯅ ꯄꯦꯟꯅ ꯑꯃꯨꯛꯇ ꯀꯞꯆꯒꯦ ꯈꯨꯔꯥ꯫ ꯉꯥꯛꯄꯤꯐꯝ ꯊꯣꯛꯇ꯭ꯔꯕ ꯏꯔꯥꯡꯁꯤꯡꯁꯦ ꯏꯄꯥꯗ ꯉꯥꯛꯄꯤꯌꯨ꯫ ꯂꯥꯜꯂꯦ ꯍꯥꯏꯖꯒꯦꯅꯦ ꯈꯨꯔꯥ꯫ ꯒ꯭ꯌꯥꯟꯗꯤ ꯇꯥꯗꯤ ꯇꯥꯔꯤꯗꯅ ꯑꯅꯤꯁꯦ꯫ ꯌꯨꯝꯗꯨꯒꯤ ꯃꯤꯁꯤꯡꯗꯨꯅ ꯃꯣꯏ ꯑꯅꯤꯁꯦ ꯈꯨꯄꯥꯛꯅ ꯑꯃꯨꯛꯇꯪ ꯑꯣꯏꯔꯁꯨ ꯊꯥꯅꯤꯡꯈ꯭ꯔꯦꯗꯀꯣ꯫ ꯌꯨꯝꯁꯤꯒꯤ ꯃꯤꯑꯣꯏꯁꯤꯡꯁꯤꯅ ꯑꯩꯈꯣꯏ ꯑꯅꯤ ꯌꯦꯡꯂꯤꯕ ꯃꯤꯠꯌꯦꯡꯁꯤ ꯎꯕꯗ ꯑꯣꯟꯊꯣꯛꯅ ꯏꯀꯥꯏꯈ꯭ꯔꯦꯗꯀꯣ꯫ ꯀꯨꯜꯂꯅ ꯃꯣꯏ ꯑꯅꯤꯗꯨꯒꯤ ꯃꯄꯥꯗꯨ ꯀꯧꯔꯝꯃꯤ꯫ ꯃꯄꯥꯒꯤ ꯊꯋꯥꯏꯗꯨꯅ ꯃꯆꯥꯅꯨꯄꯥ ꯑꯅꯤꯒꯤ ꯃꯃꯥꯡꯗ ꯊꯣꯛꯂꯛꯇꯨꯅ ꯂꯦꯞꯂꯔꯕꯗ ꯃꯆꯥ ꯑꯅꯤꯗꯨ ꯌꯥꯝ ꯅꯤꯡꯉꯝꯂꯛꯇꯅ ꯍꯤꯛ ꯍꯤꯛ ꯂꯥꯎꯅ ꯀꯞꯂꯝꯃꯤ꯫ ꯃꯄꯥꯒꯤ ꯊꯋꯥꯏꯗꯨꯁꯨ ꯃꯆꯥ ꯑꯅꯤꯅ ꯒ꯭ꯌꯥꯟ ꯇꯥꯔꯛꯇꯨꯅ ꯃꯄꯥꯒꯤ ꯃꯥꯡꯗ ꯂꯩꯕꯗꯨ ꯎꯕꯗ ꯍꯥꯟꯅ ꯐꯅ ꯁꯥꯎꯔꯝꯂꯕꯁꯨ ꯑꯗꯨ ꯄꯨꯝꯕꯗꯨ ꯀꯥꯎꯊꯣꯛꯇꯨꯅ ꯅꯨꯡꯁꯤꯅ ꯃꯆꯥ ꯑꯅꯤꯗꯨ ꯌꯦꯡꯖꯔꯝꯃꯤ꯫ ꯕꯥꯕꯥ, ꯍꯟꯗꯛ ꯃꯄꯣꯛꯁꯤꯃꯒꯤꯗꯤ ꯅꯆꯥ ꯑꯅꯤꯅ ꯐꯅ ꯀꯟꯅ ꯍꯣꯠꯅꯗꯨꯅꯁꯨ ꯍꯥꯟꯅꯒꯤ ꯄꯨꯟꯁꯤꯗꯨꯗꯤ ꯍꯜꯂꯛꯍꯟꯕ ꯉꯝꯂꯔꯣꯏ꯫ ꯑꯗꯨꯅ ꯃꯊꯪ ꯃꯄꯣꯛꯇꯗꯤ ꯏꯄꯥ ꯏꯃꯥꯒꯤ ꯅꯆꯥ ꯑꯣꯏꯅ ꯑꯃꯨꯛ ꯄꯣꯛꯆꯗꯨꯅ ꯅꯆꯥ ꯑꯅꯤꯕꯨ ꯅꯥꯈꯨꯠ ꯄꯦꯟꯅ ꯋꯥꯔꯛꯄꯤꯌꯨꯀꯣ ꯕꯥꯕꯥ꯫ ꯅꯆꯥ ꯑꯅꯤꯅ ꯄꯥꯕ ꯏꯃꯥꯒꯤ ꯃꯐꯝꯗ ꯇꯧꯍꯩꯗꯕ ꯊꯕꯛ ꯀꯌꯥ ꯇꯧꯈ꯭ꯔꯦ꯫
Nasa lali paba. Nasa lali. Nasa lali paba. Asumna kulana ꯂꯩꯔꯝꯂꯦ ꯇꯤꯟꯕ ꯉꯝꯗ꯭ꯔꯕ ꯑꯐꯕ ꯊꯋꯥꯏꯁꯤꯡꯕꯨꯅ ꯂꯩꯔꯝꯂꯦ ꯇꯤꯜꯍꯟꯗꯨꯅ ꯐꯠꯇꯕ ꯊꯋꯥꯏ ꯕꯨꯠ-ꯕ꯭ꯔꯦꯛꯀꯨꯝꯕꯅ ꯐꯥꯔꯒ ꯃꯥꯒꯤ ꯆꯐꯨꯗ ꯍꯥꯞꯂꯝꯃꯤ꯫ ꯍꯧꯖꯤꯛꯇꯤ ꯀꯨꯜꯂꯒꯤ ꯆꯐꯨ ꯑꯆꯧꯕꯁꯤ ꯑꯅꯤ ꯁꯨꯔꯦ꯫ ꯑꯐꯕ ꯊꯋꯥꯏ ꯐꯠꯇꯕ ꯊꯋꯥꯏ ꯑꯅꯤ ꯊꯣꯛꯅ ꯈꯥꯏꯗꯣꯛꯇꯨꯅ ꯊꯝꯂꯝꯃꯤ꯫ ꯃꯇꯝ ꯈꯔꯒꯤ ꯃꯇꯨꯡꯗꯗꯤ ꯀꯨꯜꯂꯕꯨ ꯃꯤꯌꯥꯝꯅ ꯀꯤꯕ ꯍꯪꯒꯣꯏꯕ ꯐꯥꯎꯅꯔꯝꯂꯕꯁꯨ ꯍꯧꯖꯤꯛꯇꯤ ꯀꯨꯜꯂꯕꯨ ꯃꯁꯛ ꯃꯨꯟꯅ ꯈꯪꯅꯔꯛꯇꯨꯅ ꯃꯤꯌꯥꯝꯅ ꯅꯨꯡꯁꯤꯕꯤꯕ, ꯂꯝꯕꯤ ꯂꯝꯈꯥꯡꯗ ꯊꯦꯡꯅꯕꯗ ꯈꯨꯠ ꯂꯣꯟꯅꯗꯨꯅ ꯀꯨꯜꯂꯕꯨ ꯈꯨꯔꯨꯝꯖꯕꯁꯨ ꯌꯥꯎꯅꯔꯝꯃꯤ꯫ ꯀꯨꯜꯂꯒꯤ ꯏꯃꯨꯡ ꯃꯅꯨꯡꯒꯤ ꯃꯤꯁꯤꯡ, ꯃꯆꯥ ꯃꯁꯨꯁꯤꯡꯁꯨ ꯀꯨꯜꯂꯕꯨ ꯇꯣꯏꯅ ꯎꯅꯕ ꯂꯥꯛꯄ, ꯆꯥꯅ ꯊꯛꯅꯕ, ꯆꯥꯛ ꯏꯟꯁꯥꯡ ꯊꯤꯜꯂꯛꯄ ꯇꯧꯔꯝꯃꯤ꯫ ꯍꯧꯖꯤꯛꯇꯤ ꯀꯨꯜꯂ ꯍꯥꯟꯅꯗꯒꯤ ꯍꯦꯟꯅ ꯃꯤꯌꯥꯝꯒꯤ ꯃꯇꯦꯡ ꯄꯥꯡꯗꯨꯅ ꯅꯨꯡꯉꯥꯏꯅ ꯂꯩꯈꯤꯔꯝꯃꯤ꯫